ꯈꯨꯔꯨꯝꯖꯔꯤ꯫ ISTV ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯃꯔꯨꯑꯣꯏꯕ ꯄꯥꯎꯗ, ꯅꯤꯂꯀꯨꯊꯤꯗ ꯁꯦꯝꯒꯠꯂꯤꯕ ꯐꯨꯗ ꯄꯥꯔꯛ ꯌꯦꯡꯁꯤꯟꯅꯕ ꯐꯨꯗ ꯄ꯭ꯔꯣꯁꯦꯁꯤꯡꯒꯤ ꯌꯨꯅꯤꯌꯟ ꯃꯤꯅꯤꯁꯇꯔ ꯑꯣꯐ ꯁ꯭ꯇꯦꯠ ꯁꯥꯗ꯭ꯕꯤ ꯅꯤꯔꯟꯖꯟ ꯖꯣꯇꯤ ꯏꯝꯐꯥꯜꯗ ꯊꯨꯡꯂꯈ꯭ꯔꯦ꯫ ꯄꯥꯎ ꯁꯟꯗꯣꯛꯅ ꯄꯤꯖꯔꯤ꯫ ꯅꯤꯂꯀꯨꯊꯤꯗ ꯁꯦꯝꯒꯠꯂꯤꯕ ꯐꯨꯗ ꯄꯥꯔꯛ ꯌꯦꯡꯁꯤꯟꯅꯕ ꯐꯨꯗ ꯄ꯭ꯔꯣꯁꯦꯁꯤꯡꯒꯤ ꯌꯨꯅꯤꯌꯟ ꯃꯤꯅꯤꯁꯇꯔ ꯑꯣꯐ ꯁ꯭ꯇꯦꯠ ꯁꯥꯗ꯭ꯕꯤ ꯅꯤꯔꯟꯖꯟ ꯖꯣꯇꯤ ꯏꯝꯐꯥꯜꯗ ꯊꯨꯡꯂꯈ꯭ꯔꯦ꯫ ꯅꯤꯂꯀꯨꯊꯤꯒꯤ ꯐꯨꯗ ꯄꯥꯔꯛ ꯑꯁꯤꯗ ꯊꯕꯛ ꯁꯨꯔꯤꯕꯤ ꯅꯨꯄꯤꯁꯤꯡꯒꯤꯗꯃꯛ ꯂꯣꯟ ꯑꯣꯏꯅ ꯂꯨꯄꯥ 5,000ꯗꯒꯤꯅ 50,000 ꯐꯥꯎꯕ ꯅꯠꯇ꯭ꯔꯒꯅ ꯂꯨꯄꯥ ꯂꯥꯈ 5ꯗꯒꯤꯅ 10 ꯐꯥꯎꯕꯒꯤ ꯁꯦꯟꯐꯝꯁꯤꯡ ꯐꯪꯍꯟꯅꯕ ꯊꯕꯛ ꯄꯥꯏꯈꯠꯂꯒꯅꯤ ꯍꯥꯏꯅ ꯏꯝꯐꯥꯜꯗ ꯉꯁꯤ ꯊꯨꯡꯂꯈꯤꯕꯤ ꯐꯨꯗ ꯄ꯭ꯔꯣꯁꯦꯁꯤꯡꯒꯤ ꯌꯨꯅꯤꯌꯟ ꯃꯤꯅꯤꯁꯇꯔ ꯑꯣꯐ ꯁ꯭ꯇꯦꯠ ꯁꯥꯗ꯭ꯕꯤ ꯅꯤꯔꯟꯖꯟ ꯖꯣꯇꯤꯅ ꯐꯣꯡꯗꯣꯛꯈ꯭ꯔꯦ꯫ ꯉꯁꯤ ꯏꯝꯐꯥꯜ ꯑꯦꯌꯥꯔꯄꯣꯔꯠꯇ ꯍꯦꯛ ꯊꯨꯡꯂꯕꯒ ISTVꯒ ꯑꯈꯟꯅꯅ ꯎꯅꯕ ꯑꯃꯗ ꯌꯨꯅꯤꯌꯟ ꯃꯤꯅꯤꯁꯇꯔ ꯑꯁꯤꯅ ꯃꯅꯤꯄꯨꯔ ꯑꯁꯤ ꯑꯆꯧꯕ ꯐꯨꯗ ꯄꯥꯔꯛ ꯑꯃ ꯆꯂꯥꯏꯕꯗ ꯌꯥꯝꯅ ꯃꯐꯝ ꯆꯥꯕ ꯑꯃ ꯑꯣꯏꯕꯇ ꯅꯠꯇꯅ ꯃꯁꯤꯗ ꯅꯨꯄꯥ ꯑꯃꯗꯤ ꯅꯨꯄꯤꯁꯤꯡ ꯊꯕꯛ ꯐꯪꯍꯟꯅꯕꯒꯤ ꯈꯨꯗꯣꯡꯆꯥꯕꯁꯤꯡ ꯄꯥꯛ ꯆꯥꯎꯅ ꯂꯩ꯫ ꯃꯔꯝ ꯑꯁꯤꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ Micro Unit Development Refinance Agency, ꯃꯨꯗ꯭ꯔꯥ ꯕꯦꯡꯛꯀꯤ ꯈꯨꯠꯊꯥꯡꯗ ꯊꯕꯛ ꯐꯪꯗ꯭ꯔꯕ ꯂꯝꯗꯝ ꯑꯁꯤꯒꯤ ꯅꯨꯄꯥ ꯑꯃꯗꯤ ꯅꯨꯄꯤꯁꯤꯡꯕꯨ ꯊꯕꯛ ꯄꯤꯅꯅꯕ ꯊꯧꯔꯝ ꯀꯌꯥ ꯃꯦꯛ ꯏꯟ ꯏꯟꯗꯤꯌꯥ ꯍꯥꯏꯕ ꯚꯤꯖꯟ ꯑꯗꯨꯒꯤ ꯃꯈꯥꯗ ꯊꯕꯛ ꯄꯥꯏꯈꯠꯇꯨꯅ ꯂꯥꯛꯂꯤ ꯍꯥꯏꯈꯤ꯫ ꯃꯔꯨꯑꯣꯏꯅ ꯅꯨꯄꯤꯁꯤꯡꯗ ꯑꯈꯟꯅꯕ ꯃꯤꯠꯌꯦꯡ ꯊꯝꯗꯨꯅ ꯃꯈꯣꯏꯒꯤ ꯁꯦꯟꯊꯣꯛ ꯂꯝꯕꯤ ꯍꯦꯟꯅ ꯂꯩꯅꯕ ꯊꯕꯛꯁꯨ ꯄ꯭ꯔꯥꯏꯝ ꯃꯤꯅꯤꯁꯇꯔꯒꯤ ꯃꯈꯥꯗ ꯃꯍꯥꯛꯅ ꯊꯕꯛꯁꯤꯡ ꯄꯥꯏꯈꯠꯀꯅꯤ ꯍꯥꯏꯅ ꯊꯥꯖꯕ ꯄꯤꯈꯤ꯫ मैं ये कह सकती हूँ कि मेगा फूड पार्क जहाँ भी हैं या छोटे मेगा फूड पार्क, मैं अभी परसों गुजरात में थी, एक मेगा फूड पार्क में कम से कम 2000, 1500 महिलाएं काम करती हैं। हमारी सरकार का विजन है कि व्यक्ति को काम वहीं मिले, रोजगार उसको वहीं सृजित हो। और आपने ही खुद बताया कि आपके मेगा फूड पार्क में इतना रोजगार दिया जा रहा है, तो मैं समझती हूँ कि मेगा फूड पार्क के लिए मणिपुर में बहुत बड़ी संभावना है। में जो 5,000 से लेकर के 50,000 तक का लोन लेने का है या 5 लाख से 10 लाख तक का लोन लेने का, उसमें महिलाएं भी लेकर के पापड़, चिप्स, अचार, जो भी बनाना, जिसके लिए, जिस उद्देश्य के लिए छोटा उद्योग जिसमें डालना चाहे, वो ले सकते हैं। आज हम उसके लिए हम यहीं आए हुए हैं। माननीय प्रधानमंत्री जी तो पहले बोल चुके हैं, लेकिन आज मणिपुर में शुरुआत उसकी करनी। ꯐꯨꯗ ꯄ꯭ꯔꯣꯁꯦꯁꯤꯡ ꯏꯟꯗꯁꯇ꯭ꯔꯤꯒꯤ ꯃꯤꯅꯤꯁꯇꯔ ꯑꯣꯐ ꯁ꯭ꯇꯦꯠ ꯑꯣꯏꯅ ꯊꯧ ꯄꯨꯔꯤꯕꯤ ꯁꯥꯙ꯭ꯕꯤ ꯅꯤꯔꯟꯖꯟ ꯖ꯭ꯌꯣꯇꯤ ꯉꯁꯤ ꯏꯝꯐꯥꯜ ꯑꯦꯌꯥꯔꯄꯣꯔꯠꯇ ꯊꯨꯡꯂꯈꯤꯕꯒ ꯂꯣꯏꯅꯅ ꯃꯈꯥ ꯇꯥꯔꯛꯄꯗ ꯃꯅꯤꯄꯨꯔꯗ ꯄꯥꯏꯈꯠꯂꯤꯕ ꯐꯨꯗ ꯄ꯭ꯔꯣꯁꯦꯁꯤꯡ ꯌꯨꯅꯤꯠꯁꯤꯡ, ꯃꯔꯨꯑꯣꯏꯅ ꯅꯤꯂꯀꯨꯊꯤꯗ ꯄꯥꯏꯈꯠꯂꯤꯕ ꯐꯨꯗ ꯄ꯭ꯔꯣꯁꯦꯁꯤꯡ ꯄꯥꯔꯛ ꯑꯁꯤꯗ ꯆꯠꯇꯨꯅꯁꯨ ꯃꯍꯥꯛꯅ ꯌꯦꯡꯁꯤꯟꯒꯅꯤ꯫ ꯃꯔꯨꯑꯣꯏꯅ ꯃꯍꯥꯛꯀꯤ ꯈꯣꯡꯆꯠ ꯑꯁꯤꯒꯤ ꯃꯔꯨꯑꯣꯏꯕ ꯄꯥꯟꯗꯝꯗꯤ ꯃꯔꯨꯑꯣꯏꯅ ꯉꯁꯤ ꯑꯌꯨꯛꯀꯤ ꯄꯨꯡ 11 ꯇꯥꯕ ꯃꯇꯝꯗ ꯏꯝꯐꯥꯜꯒꯤ ꯑꯣꯜ ꯁꯦꯀ꯭ꯔꯦꯇꯔꯤꯌꯦꯠꯇ ꯇꯣꯉꯥꯟ ꯇꯣꯉꯥꯟꯕ ꯗꯤꯄꯥꯔꯠꯃꯦꯟꯠꯁꯤꯡꯒꯤ ꯑꯣꯐꯤꯁꯤꯌꯦꯜꯁꯤꯡꯒ ꯄꯨꯟꯅ ꯃꯤꯐꯝ ꯑꯃ ꯄꯥꯡꯊꯣꯛꯂꯕ ꯃꯇꯨꯡꯗ ꯍꯥꯏꯔꯤꯕ ꯅꯤꯂꯀꯨꯊꯤꯒꯤ ꯐꯨꯗ ꯄꯥꯔꯛ ꯑꯁꯤꯗ ꯆꯠꯇꯨꯅ ꯃꯐꯝ ꯑꯁꯤꯗ ꯄꯥꯏꯈꯠꯂꯤꯕ ꯐꯨꯗ ꯄ꯭ꯔꯣꯁꯦꯁꯤꯡꯒꯤ ꯊꯕꯛꯁꯤꯡ ꯑꯁꯤ ꯌꯦꯡꯁꯤꯟꯒꯅꯤ꯫ ꯂꯣꯏꯅ ꯂꯣꯏꯅꯅ ꯐꯨꯗ ꯄ꯭ꯔꯣꯁꯦꯁꯤꯡ ꯌꯨꯅꯤꯠꯁꯤꯡ ꯑꯁꯤꯗ ꯊꯕꯛ ꯇꯧꯔꯤꯕ ꯃꯔꯨꯑꯣꯏꯅ ꯅꯨꯄꯤꯁꯤꯡꯗ ꯀꯔꯤ ꯀꯔꯤ ꯁꯦꯟꯐꯝꯁꯤꯡ ꯃꯇꯦꯡ ꯄꯥꯡꯕ ꯌꯥꯕꯒꯦ ꯍꯥꯏꯕ, ꯅꯔꯦꯟꯗ꯭ꯔ ꯃꯣꯗꯤ ꯒꯚꯔꯟꯃꯦꯟꯠꯀꯤ ꯃꯦꯛ ꯏꯟ ꯏꯟꯗꯤꯌꯥꯒꯤ ꯚꯤꯖꯟ ꯑꯗꯨꯒꯤ ꯃꯈꯥꯗ ꯀꯔꯤ ꯊꯧꯔꯝꯁꯤꯡ ꯄꯥꯏꯈꯠꯄ ꯌꯥꯕꯒꯦ ꯍꯥꯏꯕ ꯋꯥꯐꯝ ꯑꯗꯨꯁꯨ ꯍꯥꯏꯔꯤꯕ Union Minister of State for Food Processing ꯁꯥꯙ꯭ꯕꯤ ꯅꯤꯔꯟꯖꯟ ꯖ꯭ꯌꯣꯇꯤꯅ ꯉꯁꯤ ꯐꯣꯡꯗꯣꯛꯂꯝꯒꯅꯤ ꯍꯥꯏꯕꯒꯤ ꯋꯥꯐꯝ ꯑꯁꯤ ꯑꯩꯈꯣꯏꯗ ꯊꯥꯖꯕ ꯊꯝꯂꯝꯃꯤ꯫ ꯀꯦꯃꯦꯔꯥ ꯄꯔꯁꯟ ꯑꯖꯤꯠꯀ ꯂꯣꯏꯅꯅ ꯄꯥꯎꯗꯝꯖꯔꯤꯕ ꯅꯣꯔꯦꯟ ꯅꯤꯉꯣꯝꯕꯝ, ISTV news. ꯃꯥꯂꯣꯝ ꯑꯋꯥꯡ ꯏꯕꯨꯙꯧ ꯄꯥꯈꯪꯕ ꯀꯝꯃ꯭ꯌꯨꯅꯤꯇꯤ ꯍꯣꯜꯗ ꯃꯥꯂꯣꯝ ꯑꯄꯨꯟꯕ ꯃꯩꯔꯥ ꯄꯥꯏꯕꯤ ꯂꯨꯞ, ꯃꯥꯂꯣꯝ Number 1 Students Club, Youth Welfare Club ꯃꯥꯂꯣꯝ, ꯃꯥꯂꯣꯝ ꯒ꯭ꯔꯥꯝ ꯄꯟꯆꯥꯌꯠ ꯑꯃꯁꯨꯡ ꯏꯕꯨꯙꯧ ꯄꯥꯈꯪꯕ ꯊꯧꯒꯜ ꯂꯨꯞꯅ ꯄꯨꯟꯅ ꯁꯤꯟꯗꯨꯅ ꯃꯥꯂꯣꯝ ꯑꯄꯨꯟꯕꯒꯤ ꯏꯃꯔꯖꯦꯟꯁꯤ ꯃꯤꯇꯤꯡ ꯑꯃ ꯄꯥꯡꯊꯣꯛꯈ꯭ꯔꯦ꯫ ꯃꯤꯇꯤꯡ ꯑꯗꯨꯅ ꯍꯧꯈꯤꯕ ꯑꯣꯒꯁ ꯇꯥꯡ 21ꯗ GM hall ꯃꯅꯥꯛꯇ ꯊꯣꯛꯈꯤꯕ ꯂꯥꯏꯕꯛ ꯊꯤꯕ ꯑꯦꯛꯁꯤꯗꯦꯟꯠ ꯑꯃꯗ ꯂꯩꯈꯤꯗ꯭ꯔꯕ ꯀ꯭ꯋꯥꯀꯩꯊꯦꯜ ꯊꯧꯅꯥꯎꯖꯝ ꯂꯩꯀꯥꯏꯗꯒꯤ ꯂꯥꯏꯁ꯭ꯔꯝ ꯑꯖꯤꯠ ꯁꯤꯡꯍꯒꯤ ꯏꯃꯨꯡ ꯃꯅꯨꯡꯅ ꯃꯥꯂꯣꯝ ꯑꯋꯥꯡ ꯂꯩꯀꯥꯏꯗ ꯂꯩꯔꯤꯕ ꯗꯣꯛꯇꯔ KH Ibomcha ꯁꯤꯡꯍꯗ ꯁꯤꯔꯛꯂꯤꯕ ꯃꯔꯥꯜ ꯑꯁꯤ ꯃꯥꯂꯣꯝ ꯄ꯭ꯔꯖꯥꯅ ꯌꯥꯅꯤꯡꯗꯦ, ꯃꯔꯥꯜ ꯂꯩꯔꯝꯂꯕꯁꯨ ꯗꯤꯄꯥꯔꯠꯃꯦꯟꯇꯦꯜ ꯏꯟꯀ꯭ꯋꯥꯏꯔꯤ ꯇꯧꯒꯗꯕꯅꯤ ꯍꯥꯏꯔꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ꯫ ꯑꯩꯈꯣꯏ ꯀꯣꯡꯒ꯭ꯔꯦꯁ ꯑꯥꯏꯗꯒꯤ ꯇꯣꯛꯂꯒ ꯇꯥꯛꯗꯣꯗ ꯌꯥꯎꯖꯔꯦ꯫ ꯂꯣꯏꯅꯅ ꯊꯥꯡꯃꯩꯕꯟꯗ ꯇꯥꯛꯗꯣꯅ ꯄꯨꯊꯣꯛꯆꯕ ꯃꯤꯔꯦꯞ ꯁ꯭ꯔꯤ ꯈꯨꯃꯨꯛꯆꯝ ꯖꯣꯏꯀꯤꯁꯟꯗ ꯃꯄꯨꯡ ꯐꯥꯅ ꯁꯧꯒꯠꯆꯔꯦ꯫ ꯐꯣꯡꯗꯣꯛꯆꯔꯤꯕꯁꯤꯡ L ꯁꯤꯂꯥꯂꯩꯃ, L ꯒꯣꯀꯨꯜꯆꯥꯟ, L ꯑꯉꯧꯕꯤ ꯗꯦꯕꯤ, L ꯑꯗꯝꯆꯥ, L Ranjana ꯗꯦꯕꯤ, L ꯙꯅꯄꯇꯤ ꯗꯦꯕꯤ, ꯊꯥꯡꯃꯩꯕꯟ ꯄꯣꯂꯦꯝ ꯂꯩꯀꯥꯏ, L ꯒꯤꯇꯥꯂꯩꯃ, ꯊꯥꯡꯃꯩꯕꯟ ꯂꯧꯔꯨꯡꯄꯨꯔꯦꯜ ꯂꯩꯀꯥꯏ, ꯃꯌꯥꯡꯂꯝꯕꯝ ꯎꯔꯃꯤꯂꯥ ꯗꯦꯕꯤ, ꯊꯥꯡꯃꯩꯕꯟ ꯍꯤꯖꯝ ꯗꯦꯋꯥꯟ ꯂꯩꯀꯥꯏ ꯑꯃꯗꯤ K ꯊꯥꯕꯦꯃ ꯗꯦꯕꯤ, ꯅꯥꯒꯥꯃꯄꯥꯜ ꯀꯪꯖꯥꯕꯤ ꯂꯩꯔꯛ꯫ ꯑꯗꯣꯝ ꯀꯔꯤꯒꯨꯝꯕ ꯑꯋꯥꯕꯁꯤꯡ ꯑꯁꯤ ꯃꯥꯌꯣꯛꯅꯕ ꯊꯣꯛꯂꯕ, ꯃꯔꯣꯏ ꯃꯔꯥꯡ ꯌꯥꯝꯅ ꯌꯥꯎꯕ ꯆꯤꯟꯖꯥꯛ ꯆꯥꯕ, ꯃꯄꯥꯜꯗ ꯇꯣꯏꯅ ꯆꯥꯕ, ꯂꯤꯚꯔꯗ ꯑꯀꯥꯏꯕ ꯂꯥꯛꯂꯕ ꯅꯠꯇ꯭ꯔꯒ ꯂꯤꯚꯔꯒꯤ ꯃꯄꯥꯡꯒꯜ ꯁꯣꯟꯊꯔꯛꯄ ꯇꯥꯔꯕꯁꯨ ꯀꯔꯤꯁꯨ ꯋꯥꯅꯤꯡꯉꯥꯏ ꯂꯩꯇ꯭ꯔꯦ꯫ ꯂꯤꯞꯁꯥꯐ ꯁꯤꯔꯞ ꯁꯤꯖꯤꯟꯅꯕꯤꯌꯨ꯫ ꯑꯗꯣꯝꯒꯤ ꯑꯋꯥꯕ ꯄꯨꯝꯅꯃꯛ ꯀꯣꯛꯅꯕꯒꯤ ꯄꯥꯝꯕꯩꯅꯤ꯫ ꯗꯥꯏꯕꯦꯇꯤꯛꯅ ꯅꯥꯔꯕ ꯑꯅꯥꯕꯁꯤꯡꯅꯁꯨ ꯁꯤꯖꯤꯟꯅꯕ ꯌꯥꯔꯕ ꯂꯤꯞꯁꯥꯐ ꯀꯦꯞꯁꯨꯜꯁꯨ ꯐꯪꯕꯤꯒꯅꯤ꯫ ꯂꯤꯞꯁꯥꯐ ꯁꯤꯔꯞ ꯑꯃꯗꯤ ꯂꯤꯞꯁꯥꯐ ꯀꯦꯞꯁꯨꯜ꯫ ꯅꯥꯔꯒ ꯂꯥꯌꯦꯡꯕꯕꯨꯗꯤ ꯅꯥꯗ꯭ꯔꯤꯉꯩꯗ ꯆꯦꯛꯁꯤꯜꯍꯧꯕꯅ ꯍꯦꯟꯅ ꯐꯩ꯫ ꯃꯅꯤꯄꯨꯔꯒꯤ ꯑꯍꯥꯟꯕ ꯕ꯭ꯌꯨꯇꯤꯐꯤꯀꯦꯁꯟ ꯁꯦꯟꯇꯔ꯫ ꯃꯐꯝꯁꯤꯗ ꯃꯥꯏꯍꯤꯡ, ꯎꯔꯤꯡ, ꯎꯟꯁꯥ ꯈꯨꯏꯕ, ꯑꯔꯤꯕ ꯗꯥꯛꯐꯝ ꯐꯍꯟꯕ ꯉꯝꯃꯤ꯫ ꯇꯦꯇꯨ, ꯃꯣꯜ, ꯐ꯭ꯔꯦꯀꯜꯅꯆꯤꯡꯕꯁꯨ ꯂꯧꯊꯣꯛꯄ ꯌꯥꯏ꯫ ꯍꯛꯆꯥꯡꯒꯤ ꯑꯍꯦꯟꯕ ꯐꯦꯠ, ꯄꯥꯝꯗꯕ ꯕꯣꯗꯤꯒꯤ ꯍꯦꯌꯔ ꯂꯧꯊꯣꯛꯄ ꯌꯥꯏ꯫ ꯑꯍꯥꯟꯕ ꯂꯥꯛꯄꯤꯕ 100 ꯀꯁꯇꯃꯔꯗ ꯁ꯭ꯀꯤꯟ ꯇꯦꯁ ꯑꯃꯗꯤ ꯗꯣꯛꯇꯔ ꯀꯟꯁꯜꯇꯦꯁꯟ ꯂꯦꯝꯅ ꯌꯦꯡꯖꯒꯅꯤ꯫ ꯉꯁꯤꯃꯛ ꯎꯅꯕꯤꯌꯨ, ꯗꯣꯛꯇꯔ ꯃꯣꯗꯨꯕꯂꯥ, ꯂꯦꯖꯔ ꯕ꯭ꯌꯨꯇꯤ ꯀ꯭ꯂꯤꯅꯤꯛ, MG avenue, Imphal. ꯍꯥꯛ ꯑꯃꯒꯨꯝꯅ ꯑꯩꯒꯤ ꯚꯤꯖꯟ, ꯑꯩꯒꯤ ꯐꯣꯀꯁ ꯃꯌꯦꯛ ꯁꯦꯡꯕ ꯇꯥꯏ꯫ ꯃꯔꯝꯗꯤ success is about winning. Shri Khumukcham ꯖꯣꯏꯀꯤꯁꯟꯕꯨ ꯁꯧꯒꯠꯄ ꯇꯣꯛꯆꯔꯦ꯫ ꯊꯥꯡꯃꯩꯕꯟ ꯀꯦꯟꯗ꯭ꯔꯒꯤ MLA Local Area Development Fund ꯃꯤꯌꯥꯝꯗ ꯁꯤꯟꯅꯒꯅꯤ ꯍꯥꯏꯅ ꯋꯥꯁꯛꯈ꯭ꯔꯒ ꯃꯁꯥꯅ ꯍꯥꯏꯗꯣꯛꯈꯤꯕ ꯋꯥ ꯉꯥꯛꯂꯛꯇꯕꯗꯒꯤ ꯑꯦꯛꯁ MLAꯕꯨ ꯁꯧꯒꯠꯄ ꯇꯣꯛꯆꯔꯦ꯫ ꯂꯣꯏꯅꯅ ꯂꯤꯁꯥꯡ ꯁꯤꯠꯅ ꯃꯤꯌꯥꯝꯒꯤ ꯏꯍꯨꯜ ꯈꯪꯅ ꯔꯥꯖꯅꯤꯇꯤ ꯇꯧꯖꯔꯤꯕ ꯁ꯭ꯔꯤ ꯖꯣꯇꯤꯟ ꯋꯥꯏꯈꯣꯝꯕꯨ ꯁꯧꯒꯠꯆꯔꯦ꯫ ꯐꯣꯡꯗꯣꯛꯆꯔꯤꯕꯁꯤꯡ: N ꯖꯤꯕꯤꯅꯥ ꯗꯦꯕꯤ, N Gomti ꯗꯦꯕꯤ, ꯊꯣꯛꯆꯣꯝ ꯇꯣꯅꯤ ꯁꯤꯡ, S ꯇꯤꯀꯨ ꯁꯤꯡ, ꯃꯩꯁꯅꯥꯝ ꯑꯝꯕꯥ, ꯁꯂꯥꯝ ꯑꯚꯤꯔꯥꯝ ꯁꯤꯡ, ꯏꯔꯨꯡꯕꯝ ꯅꯤꯉꯣꯜ ꯄꯨꯔꯅꯤꯃꯥ ꯁꯤ, ꯊꯣꯛꯆꯣꯝ ꯑꯣꯡꯕꯤꯊꯣꯏ꯫ Combined Tutorials for CBSE, the largest CBSE tutorial center in Manipur. Admission open for second session. Class 11 and 12 CBSE 5 months foundation course. Special arrangement for class 12 private candidates only. Class started on 7th September. Class 9 and 10 CBSE SC 2 3 months course. Class starting from 5th October. Van service, hostel available for boys and girls. For details, contact Combined Tutorial Office, Sagolband Moirang Leirak Machin Bus Parking, Imphal. Imphal ꯏꯁ, ꯋꯦꯁ ꯑꯃꯁꯨꯡ ꯕꯤꯁꯅꯨꯄꯨꯔ ꯗꯤꯁꯇ꯭ꯔꯤꯛꯀꯤ ꯑꯣꯏꯅ ꯂꯦꯞꯇꯣꯞ ꯑꯃꯗꯤ LCD TV ꯂꯣꯟ ꯂꯧꯕꯒꯤ ꯈꯨꯗꯣꯡꯆꯥꯕ ꯄꯤꯖꯔꯤ꯫ ꯂꯦꯞꯇꯣꯞ ꯑꯃꯗꯤ LCD TV ꯄꯥꯝꯕꯤꯕ ꯃꯤꯑꯣꯏꯁꯤꯡꯅ ꯑꯄꯤꯛꯄ ꯏꯟꯇꯔꯦꯁꯇ ꯑꯃꯗꯤ ꯑꯊꯨꯕ ꯃꯇꯝꯗ ꯂꯧꯕꯤꯕ ꯌꯥꯒꯅꯤ꯫ ꯄꯥꯝꯕꯤꯕ ꯃꯤꯑꯣꯏꯁꯤꯡꯅ ꯎꯅꯕꯤꯌꯨ Imphal Finance Cooperative Trade and Credit Society Limited, Head Office, Moirangkhom, ꯂꯣꯛꯂꯥꯎꯕꯨꯡ, Branch Office, Paona International Market, Bishnupur Bazar, Bishnupur. I'm ready. ꯁꯦ ꯂꯧꯔꯣ꯫ ꯑꯩꯗꯤ ꯗꯔꯀꯥꯔ ꯂꯩꯇ꯭ꯔꯦ꯫ ꯁꯝꯁꯦ ꯍꯧꯖꯤꯛꯄꯨꯗꯤ ꯄꯔꯐꯦꯛꯠꯂꯤ ꯁ꯭ꯇ꯭ꯔꯦꯠ, ꯑꯗꯣ ꯀꯪꯈ꯭ꯔꯀꯥꯟꯗꯗꯤ ꯐ꯭ꯔꯤꯖꯤ꯫ Relax, perfectly straight. ꯑꯩꯅ ꯁꯦꯝꯃꯤ ꯑꯅꯧꯕ Sunsilk Perfectly Straight with Straight Lock Technology, ꯃꯔꯝꯗꯤ ꯁꯝ ꯀꯪꯈ꯭ꯔꯕ ꯃꯇꯨꯡꯗꯁꯨ ꯑꯂꯥꯏꯟ ꯁ꯭ꯇ꯭ꯔꯦꯠ ꯑꯣꯏꯅ ꯂꯩꯅꯕꯒꯤꯗꯃꯛ꯫ ꯋꯥꯎ, ꯍꯧꯖꯤꯛꯁꯨ ꯁ꯭ꯇ꯭ꯔꯦꯠ ꯑꯣꯏꯔꯤꯅ꯫ Straight and gorgeous. Sunsilk Perfect Straight. Lock ꯇꯧꯕꯤꯌꯨ, ꯔꯣꯛ ꯇꯧꯕꯤꯌꯨ꯫ ꯑꯣꯜ ꯃꯅꯤꯄꯨꯔ ꯐꯨꯠꯕꯣꯜ ꯑꯦꯁꯣꯁꯤꯌꯦꯁꯟꯅ ꯁꯤꯟꯗꯨꯅ ꯃꯅꯤꯄꯨꯔꯗ ꯐꯨꯠꯕꯣꯜ ꯃꯁꯥꯟꯅ ꯆꯥꯎꯈꯠꯅꯕ ꯄꯥꯟꯗꯝꯗ ꯊꯥ ꯑꯍꯨꯝ ꯑꯍꯨꯝꯒꯤ ꯇꯥꯡꯀꯛ ꯅꯥꯏꯅ ꯆꯠꯊꯔꯛꯄ ꯆꯍꯤ 6ꯇꯒꯤ 8, 9ꯗꯒꯤ 10 ꯑꯃꯗꯤ 11 ꯑꯃꯗꯤ 12 ꯐꯥꯎꯕꯒꯤ ꯀꯥꯡꯂꯨꯞ ꯈꯥꯏꯗꯣꯛꯇꯨꯅ ꯈꯨꯃꯟ ꯂꯝꯄꯥꯛ ꯑꯥꯔꯇꯤꯐꯤꯁꯤꯌꯦꯜ ꯇꯔꯐ ꯒ꯭ꯔꯥꯎꯟꯗ ꯆꯠꯊꯔꯛꯄ ꯒ꯭ꯔꯥꯁꯔꯨꯠ ꯐꯨꯠꯕꯣꯜ ꯗꯤꯕꯂꯞꯃꯦꯟ ꯄ꯭ꯔꯣꯒ꯭ꯔꯥꯝ ꯉꯔꯥꯡ ꯂꯣꯏꯁꯤꯟꯈ꯭ꯔꯦ꯫ ꯗꯤꯕꯂꯞꯃꯦꯟ ꯄ꯭ꯔꯣꯒ꯭ꯔꯥꯝ ꯑꯁꯤꯗ ꯃꯦꯒꯤ ꯇꯥꯡ 17ꯇꯒꯤ ꯅꯨꯄꯤ ꯃꯆꯥ ꯃꯉꯥ ꯌꯥꯎꯅ ꯄꯨꯟꯅ ꯑꯉꯥꯡ 100ꯅ ꯁꯔꯨꯛ ꯌꯥꯈꯤ, ꯂꯣꯏꯅꯅ ꯑꯉꯥꯡꯁꯤꯡꯗ ꯁꯥꯔꯇꯤꯐꯤꯀꯦꯠꯁꯤꯡ ꯌꯦꯟꯊꯣꯛꯈꯤ꯫ ꯂꯣꯏꯁꯤꯟꯕꯒꯤ ꯊꯧꯔꯝ ꯑꯗꯨꯗ ꯑꯝꯐꯥꯒꯤ ꯄ꯭ꯔꯁꯤꯗꯦꯟꯠ ꯄꯤ ꯔꯘꯨꯃꯅꯤ, ꯖꯦꯅꯔꯦꯜ ꯁꯦꯀ꯭ꯔꯦꯇꯔꯤ ꯑꯦꯜ ꯔꯟꯖꯤꯠ ꯔꯣꯏ ꯑꯃꯗꯤ ꯖꯣꯏꯟꯠ ꯁꯦꯀ꯭ꯔꯦꯇꯔꯤ ꯖꯣꯏ ꯇꯤꯃꯣꯏ ꯔꯣꯏꯁꯨ ꯁꯔꯨꯛ ꯌꯥꯈꯤ꯫ Silent, silent. Manipur ꯐꯦꯟꯁꯤꯡ ꯑꯦꯁꯣꯁꯤꯌꯦꯁꯟꯅ ꯁꯤꯟꯗꯨꯅ ꯈꯨꯃꯟ ꯂꯝꯄꯥꯛꯀꯤ ꯁꯥꯏ SAG ꯁꯦꯟꯇꯔꯗ ꯌꯨꯅꯤꯠ 14ꯒꯤ ꯅꯨꯄꯥ ꯃꯆꯥ 175, ꯅꯨꯄꯤ ꯃꯆꯥ 160, ꯄꯨꯟꯅ ꯐꯦꯟꯁꯔ 335ꯅ ꯁꯔꯨꯛ ꯌꯥꯗꯨꯅ ꯆꯠꯊꯔꯤꯕ 11ꯁꯨꯕ Governor's Cup State Level Fencing Championshipꯀꯤ ꯉꯁꯤ ꯄꯥꯡꯊꯣꯛꯈꯤꯕ ꯁꯤꯅꯤꯌꯔ ꯋꯤꯃꯦꯟꯁꯀꯤ ꯐꯣꯏꯜ ꯏꯚꯦꯟꯠꯇ ꯁꯥꯏ RCꯒꯤ ꯗꯕ꯭ꯂꯤꯎ ꯊꯣꯏꯕꯤꯅ ꯒꯣꯜ, ꯃꯤꯈꯣꯜꯒꯤ ꯑꯦꯝ ꯏꯗꯦꯜ ꯁꯤꯜꯚꯔ ꯑꯃꯗꯤ ꯑꯦꯝ ꯅꯤꯄꯨꯔ ꯄꯨꯂꯤꯁ ꯁ꯭ꯄꯣꯔꯠꯁ ꯀ꯭ꯂꯕꯀꯤ ꯗꯕ꯭ꯂꯤꯎ ꯔꯣꯖꯤ ꯑꯃꯗꯤ ꯁꯥꯏ RCꯒꯤ ꯑꯦꯁ ꯕꯤꯟꯗꯨꯅ ꯕ꯭ꯔꯣꯟꯖ ꯂꯧꯈꯤ꯫ ꯆꯦꯁ ꯕꯣꯛꯁꯤꯡ ꯑꯦꯁꯣꯁꯤꯌꯦꯁꯟ ꯑꯣꯐ ꯃꯅꯤꯄꯨꯔꯅ ꯁꯤꯟꯗꯨꯅ ꯈꯨꯃꯟ ꯂꯝꯄꯥꯛ ꯕꯣꯛꯁꯤꯡ ꯔꯤꯡꯗ ꯆꯠꯊꯔꯤꯕ ꯑꯍꯥꯟꯕ ꯕꯣꯛꯁꯤꯡ ꯔꯤꯡꯒꯤ ꯉꯁꯤ ꯁꯥꯟꯅꯈꯤꯕꯗ SSCꯒꯤ ꯇꯤ ꯒꯤꯔꯤꯁ ꯑꯃꯗꯤ SSC team Bꯒꯤ CH ꯈꯥꯒꯦꯝꯕꯅ ꯃꯁꯥ ꯃꯁꯥꯒꯤ ꯂꯝꯕꯥꯁꯤꯡꯕꯨ ꯃꯥꯏꯊꯤꯕ ꯄꯤꯈ꯭ꯔꯦ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯅꯤꯂꯀꯨꯊꯤꯗ ꯁꯦꯝꯒꯠꯂꯤꯕ ꯐꯨꯗ ꯄꯥꯔꯛ ꯌꯦꯡꯁꯤꯟꯅꯕ ꯐꯨꯗ ꯄ꯭ꯔꯣꯁꯦꯁꯤꯡꯒꯤ ꯌꯨꯅꯤꯌꯟ ꯃꯤꯅꯤꯁꯇꯔ ꯑꯣꯐ ꯁ꯭ꯇꯦꯠ ꯁꯥꯗꯕꯤ ꯅꯤꯔꯟꯖꯟ ꯖꯣꯇꯤ ꯏꯝꯐꯥꯜꯗ ꯊꯨꯡꯂꯈ꯭ꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫